mayam ngasidi angang na yamna pamjaba moigi dinosaur leifamda lakpane West to Wonder haiba mafamda. Amazing, thank you. Bye. Welcome Hairo. Chan pina jeli je a sliding tong na bagi kakhat na bagi mafamda musil ini ado mayam ni nasi stagi kamai na moy kana togi haiba singdo mayam si khwaidagi wangba khwaidagi chawba dinosaur ni hai si je electric na kaw ga khonghan bane chan pina yingi ji lepaga. Come this side. Look at here. Bemo. Aduga muk changsillaga yengi kamaina tawbano haina adu mapani thoro photo nambige haibada mana tadare photo namba haibasi makta bu angang di kaya khangde haite aduna ichana haiba ngaktane aisu matung inare se man mathakta muka khatse na muka khatli adugi sigi dinosaur manung sida moi kar yadaba yot ari baleibado adu singdune adugi yadaba ari budai phammaga mu gari thoba tap tamu tawse na ka khallaga chanupi ga mu phamini yang ma aisu angang ole tawise. Aduga mapana su video si kana lawbi ba imai sagi memory oina bana adu kan lawringa masu yesan chanupi kapaga leirame adu mayam halae halaaga akoi photo si jo mayam yang mangidana photo si mu hapsabane mayam mu yang minar se photo se. Tâm tâm cùng đâu có bé mà. Ông cần lại thôi. Ông muốn sát cái này. Ya đấy, lúc nào thế? चलो हो गया, let's go. ला let's go. चलो जाओ इधर से. चलो done. Adudi mayam makata na photo zamu yang minarase
ꯏꯆꯥꯅꯨꯄꯤꯅ ꯌꯥꯝ ꯍꯔꯥꯎꯋꯦ ꯃꯁꯤꯒꯤ ꯃꯐꯝꯁꯤꯗ ꯄꯨꯕꯤꯕꯁꯤꯗ ꯁꯝꯃꯔ ꯚꯦꯀꯦꯁꯟ ꯑꯣꯏꯔꯤꯉꯩꯁꯤꯗꯅ ꯄꯨꯕꯤꯕꯅꯦ ꯃꯐꯝꯁꯦ ꯅꯨꯡꯉꯥꯏꯌꯦ ꯑꯉꯥꯡꯁꯤꯡꯒꯤ ꯑꯣꯏꯅꯗꯤ ꯑꯗꯨꯕꯨ ꯁꯥꯕꯅꯤꯅ ꯌꯥꯝ ꯋꯥꯏ ꯍꯥꯏꯇꯥꯔꯦ ꯑꯉꯥꯡꯁꯤꯡꯁꯦ ꯃꯥꯏꯟꯁꯨ ꯑꯃꯨꯛ ꯐ꯭ꯔꯦꯁ ꯑꯣꯏꯅꯕꯅ ꯉꯥꯏꯍꯥꯛꯇꯪ ꯑꯃꯨꯛꯁꯨ ꯑꯣꯏꯔꯁꯨꯅ ꯄꯨꯊꯣꯛꯄꯤꯕꯅꯤ ꯁꯝꯃꯔ ꯚꯦꯀꯦꯁꯟꯁꯤꯁꯨꯅꯦ ꯃꯣꯏꯒꯤꯁꯦ ꯌꯥꯝ ꯁꯥꯡꯉꯦꯕ ꯑꯗꯨꯅ ꯁꯨꯝ ꯕꯣꯔꯤꯡꯁꯨ ꯆꯥꯔꯛꯄꯖꯥꯠꯅꯦ ꯑꯗꯨꯅ ꯉꯥꯏꯍꯥꯛꯇꯪ ꯋꯥꯈꯜꯁꯨ ꯀꯩꯅꯣ ꯇꯧꯅꯕꯅ ꯅꯨꯡꯉꯥꯏꯖꯅꯕꯅ ꯉꯥꯏꯍꯥꯛ ꯄꯨꯊꯣꯛꯄꯤꯔꯨꯔꯦ ꯃꯥ ꯍꯔꯥꯎꯕꯗꯁꯨ ꯂꯣꯏꯔꯦ ꯎꯗ꯭ꯔꯤꯕꯅꯤꯅ ꯎꯕꯗ ꯌꯥꯝꯅꯁꯨ ꯂꯥꯡꯉꯤ ꯌꯥꯝꯅꯁꯨ ꯂꯦꯡꯉꯤ ꯂꯝꯁꯨ ꯃꯌꯥꯝ ꯑꯃ ꯍꯦꯜꯂꯦ ꯃꯥ ꯍꯔꯥꯎꯕꯗꯁꯨ ꯂꯣꯏꯔꯦ ꯃꯥꯒꯤꯁꯨ ꯄ꯭ꯔꯃꯣꯁꯟꯁꯨ ꯐꯪꯕ ꯑꯗꯨꯏꯗꯨꯗ ꯅꯣꯡꯃ ꯄꯥꯟꯕꯁꯨ ꯆꯥꯅꯔꯦ ꯂꯣꯏꯅ ꯆꯥꯅꯔꯦꯅ ꯑꯩꯅ ꯁꯤꯗꯩꯁꯤꯗ ꯀꯠꯆꯒꯦꯅ ꯀꯟꯅ ꯇꯧꯕꯅꯦ ꯋꯥꯁꯨ ꯋꯥꯔꯦ ꯆꯠꯂꯨꯕꯒꯤ ꯇꯥꯡꯁꯨ ꯇꯥꯡꯉꯦ ꯁꯦꯝꯁꯦ ꯀꯤꯂꯣꯗ ꯂꯨꯄꯥ 110ꯅꯦ ꯌꯨꯝꯂꯣꯝꯗꯗꯤ ꯌꯥꯝ ꯇꯥꯡꯕ ꯌꯥꯏ ꯑꯂꯨꯁꯦ ꯂꯨꯄꯥ 30ꯅꯦ ꯀꯦꯖꯤꯗ ꯊꯕꯤꯁꯤꯁꯨ ꯊꯕꯤꯁꯦ ꯀꯤꯂꯣꯗ ꯂꯨꯄꯥ 30 ꯑꯗꯒꯤ ꯁꯤ ꯍꯩꯅꯧꯁꯦ ꯈ꯭ꯋꯥꯏꯗꯒꯤ ꯍꯥꯎꯕ ꯍꯩꯅꯧꯁꯤꯅꯦ ꯀꯧꯋꯦꯌꯦ ꯁꯤꯁꯨ ꯂꯥꯏꯅꯤꯡꯊꯧꯗ ꯀꯠꯄꯗ ꯍꯥꯞꯀꯦꯅ ꯇꯧꯖꯕꯅꯦ ꯁꯤꯁꯦ ꯀꯤꯂꯣꯗ ꯂꯨꯄꯥ 100ꯅꯤ ꯍꯥꯏꯌꯦ ꯑꯩꯅ ꯉꯥꯡꯅꯔꯒ ꯂꯨꯄꯥ 90ꯅꯦ ꯑꯗꯨꯕꯨ ꯈꯤꯇꯪ ꯍꯦꯟꯕꯗꯒꯤ ꯑꯗꯨꯝ 100 ꯑꯗꯨꯝ ꯇꯥꯊꯣꯛꯈ꯭ꯔꯦ ꯂꯐꯣꯏꯁꯤꯅ ꯁꯤꯗꯗꯤ ꯂꯐꯣꯏꯁꯦ ꯃꯣꯏꯗꯤ ꯑꯗꯨꯝ ꯁꯦꯠꯂ ꯂꯧꯅꯕꯤ ꯈꯣꯠꯅꯕꯤ ꯇꯧꯅꯩ ꯑꯗꯣ ꯁꯤꯁꯨ ꯂꯐꯣꯏꯁꯤꯅ 23ꯗ 60ꯅꯦ ꯁꯤ ꯂꯐꯣꯏꯁꯦ ꯃꯣꯏꯁꯤꯗ ꯂꯣꯟꯕ ꯂꯐꯣꯏꯁꯤꯗꯤ ꯊꯥꯕꯅꯤꯅ ꯄꯣꯠꯁꯦ ꯈꯔ ꯀꯩꯅꯣ ꯇꯧꯁꯜꯂꯦ ꯑꯗꯨꯝ ꯊꯨꯅ ꯈꯔ ꯐꯔꯦ ꯂꯧꯔꯛꯑꯕꯅꯤ ꯈꯥꯃꯦꯟ ꯑꯁꯤꯟꯁꯤꯁꯨ ꯂꯨꯄꯥ 30ꯒꯤꯅꯦ ꯑꯗꯒꯤ ꯁꯤꯒꯤ ꯍꯋꯥꯏ ꯀꯩꯅꯣꯁꯦ ꯃꯩꯔꯣꯡꯕꯤꯒꯤꯁꯦ ꯁꯤꯁꯨ ꯅꯧꯕ ꯍꯥꯏꯗꯣꯏꯔꯥ ꯈꯪꯗꯦ ꯌꯥꯝ ꯐꯖꯩꯌꯦ ꯆꯥꯅꯤꯡꯉꯦ ꯍꯧꯗꯧ ꯃꯥꯜꯂꯦ ꯂꯧꯔꯛꯄꯅꯦ ꯁꯤꯁꯨ ꯄꯋꯥꯗ ꯂꯨꯄꯥ 90 ꯄꯤꯌꯦ ꯄꯋꯥꯗ ꯀꯤꯂꯣꯗꯅ 150 ꯍꯥꯏꯕ꯭ꯔꯥ 140 ꯑꯗꯨꯃꯥꯏꯅ ꯍꯥꯏꯍꯧꯋꯦ ꯑꯗꯨꯃꯥꯏꯅ ꯇꯧꯔ ꯂꯧꯔꯛꯑꯦ ꯑꯗꯒꯤ ꯏꯆꯥꯅꯨꯄꯤꯒꯤ ꯆꯥꯅꯤꯡꯉꯦꯅ ꯃꯥꯒꯤ ꯍꯦꯛ ꯃꯦꯀ꯭ꯔꯣꯅꯤ ꯄꯥꯁꯇꯥꯒ ꯍꯥꯏꯕꯗꯣ ꯑꯗꯨ ꯀꯩꯅꯣꯗꯨꯅꯦ ꯁꯤꯁꯦ ꯂꯧꯕꯤꯔꯛꯑꯦ ꯁꯤꯁꯦ ꯂꯨꯄꯥ 10ꯒꯤꯅꯤ ꯁꯤꯁꯨ ꯑꯗꯨꯃꯥꯏꯅ ꯉꯁꯤꯒꯤꯗꯤ ꯆꯠꯂꯨꯔꯦ ꯂꯩꯔꯛꯑꯦ ꯅꯨꯃꯤꯗꯥꯡꯒꯤ ꯃꯥꯔꯀꯦꯠꯅꯤ ꯃꯣꯏꯒꯤꯗꯤ ꯑꯌꯨꯛꯒꯤꯁꯨ ꯂꯩ ꯑꯗꯨ ꯇꯥꯔꯒꯁꯨ ꯂꯩꯀꯥꯏꯒꯤ ꯃꯣꯏꯒꯤ ꯄꯨꯂꯞ ꯑꯃꯨꯛ ꯍꯥꯏꯅ ꯐ꯭ꯔꯥꯏꯗꯦ ꯁꯦꯇꯔꯗꯦ ꯁꯟꯗꯦ ꯀꯥꯏꯅ ꯂꯩꯌꯦꯕꯀꯣ ꯑꯗꯨꯒꯤ ꯍꯋꯥꯏ ꯑꯁꯥꯡꯕꯤ ꯍꯥꯏꯇꯥꯔꯦꯅꯦꯀꯣ ꯁꯤꯁꯨ ꯄꯋꯥꯗ ꯂꯨꯄꯥ 10 ꯃꯈꯥꯏ ꯑꯃ ꯂꯧꯔꯦ ꯑꯗꯒꯤ ꯁꯤꯒꯤ ꯈ꯭ꯋꯥꯏꯗꯒꯤ ꯀꯥꯂꯦꯟꯒꯤ ꯈ꯭ꯋꯥꯏꯗꯒꯤ ꯆꯥꯅꯕ ꯖꯨꯁꯤ ꯑꯣꯏꯕ ꯍꯥꯏꯔꯒꯗꯤ ꯁꯤ ꯂꯩ ꯌꯨꯝꯂꯣꯝꯗꯗꯤ ꯀꯔꯤ ꯍꯥꯏꯕꯅꯣ ꯈꯪꯗꯦ ꯁꯤꯗꯗꯤ ꯃꯣꯏ ꯈꯔꯕꯨꯖꯅ ꯍꯥꯏꯅꯩꯌꯦꯕꯀꯣ ꯑꯗꯨꯗꯣ ꯂꯧꯔꯦ ꯃꯅꯝꯒꯁꯤ ꯈꯨꯠꯅꯨꯡꯁꯤ ꯑꯃ ꯃꯥꯒꯤ ꯄ꯭ꯔꯃꯣꯁꯟꯁꯨ ꯐꯪꯕ ꯑꯗꯨꯒꯤ ꯅꯣꯡꯃ ꯄꯥꯟꯕꯁꯨ ꯇꯥꯕ ꯑꯗ ꯁꯤꯒꯤ ꯅꯨꯃꯤꯠꯁꯦ ꯉꯥꯏꯔꯛꯑꯒ ꯀꯠꯆꯔꯤꯅꯤ I'll do my homework. I'll go to school every day. I'll do nicely. Bendo, it's your birthday. I love you.